ꯏꯟꯇꯔꯇꯦꯟꯃꯦꯟ ꯇꯧꯅꯕ ꯀꯨꯀꯤ ꯑꯃꯃꯨꯛ ꯊꯣꯛꯂꯛꯑꯦꯍꯦ꯫ ꯙꯞꯀꯗꯤ ꯀꯣꯔꯧꯉꯥꯟꯕ ꯃꯥꯅ ꯇꯧꯔꯤꯕ ꯙꯞꯁꯤ ꯌꯦꯡꯉꯨꯀꯣ꯫ ꯑꯗꯨꯒ ꯂꯣꯏꯔꯛꯄꯒꯤ ꯃꯥꯏ ꯁꯦꯀꯦꯟ ꯄꯥꯔꯠꯇꯨꯁꯨ ꯎꯠꯂꯛꯀꯦꯕ꯫ ꯑꯍꯥꯟꯕꯒꯤ ꯄꯥꯔꯠꯁꯦ ꯍꯥꯟꯅ ꯌꯦꯡꯁꯤ꯫ ꯀꯨꯀꯤꯒꯤ ꯃꯇꯧꯁꯦ ꯑꯝꯇ ꯅꯣꯛꯈꯤꯁꯦꯕ꯫ ꯏꯃꯥꯏ, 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 ꯀꯃꯥꯏꯅ ꯇꯧꯅꯤ ꯁꯤꯗꯤ? ꯀꯨꯀꯤꯒꯤ ꯌꯥꯝ ꯁꯥꯊꯤꯕ ꯑꯃ ꯊꯣꯛꯂꯛꯑꯦ꯫ ꯑꯩ, ꯀꯩ ꯇꯧ ꯊꯣꯛꯂꯛꯑꯦ ꯑꯃ, ꯀꯃꯥꯏꯅ ꯇꯧꯗꯣꯏꯅꯣ ꯁꯤꯗꯤ? ꯑꯗꯣ ꯁꯦꯀꯦꯟ ꯄꯥꯔꯠꯁꯦ ꯍꯥꯟꯅ ꯑꯝꯇ ꯃꯌꯥꯝꯗ ꯎꯠꯈꯤꯒꯦꯕꯀꯣ꯫ ꯏꯃꯥꯏ, ꯏꯃꯥꯏ, ꯀꯨꯀꯤ, ꯅꯪꯒꯤ ꯁꯦꯀꯦꯟ ꯄꯥꯔꯠꯁꯦ ꯑꯝꯇ ꯎꯠꯈꯤꯒꯦ꯫ Bawngchal, bawngchal. Bawngchal hung kitawng aw, hi chi bawng hi. Numei chunga zong tawng sa ka lo lai. Virgin bawng ka that u e. Virgin bawng, virgin bawng. Virgin bawng, virgin bawng. Bawh lo lai, bawh lo lai. ꯌꯦ, ꯅꯪꯒꯤꯗꯨꯗꯤ ꯁꯥ ꯌꯣꯟꯕ ꯁꯤꯠꯇꯕꯒꯤ ꯙꯞ ꯑꯣꯏꯔꯝꯃꯦꯍꯦ꯫ ꯌꯦ, ꯅꯪꯒꯤꯗꯨꯗꯤ ꯁꯥ ꯍꯨꯔꯥꯟꯐꯝ ꯂꯩꯇ꯭ꯔꯦ ꯍꯥꯏꯅ ꯇꯧꯔꯤꯔꯣ? ꯌꯥꯝ ꯁꯥꯊꯤ ꯃꯥꯜꯂꯦꯒ ꯈꯜꯂꯤꯔꯣ ꯅꯪꯒꯤꯗꯨꯗꯤ? ꯌꯦ, ꯅꯋꯥ ꯂꯧꯗꯦꯍꯦ꯫ ꯌꯦ, ꯅꯣꯛꯁꯟꯒꯦ ꯅꯪꯒꯤꯗꯨꯗꯤ꯫ ꯅꯋꯥ ꯂꯧꯗꯦ ꯅꯪꯒꯤꯗꯨꯗꯤ꯫ ꯉꯟꯕ, ꯅꯪꯒꯤ ꯐꯦꯟ ꯑꯃ ꯌꯥꯝꯃꯦ, ꯑꯃ ꯂꯩꯌꯦ ꯁꯤꯗ꯫ ꯑꯩꯈꯣꯏ ꯀꯨꯀꯤꯒꯤ ꯇꯥꯏꯒꯔ꯫ National tiger. Kuki national tiger. Kuki national ꯇꯥꯏꯒꯔꯅ ꯆꯦꯂꯦꯟꯖ ꯇꯧꯋꯦ꯫ ꯅꯪ ꯉꯝꯃ꯭ꯔꯗꯤ ꯂꯥꯛꯑꯣ ꯁꯤꯗ꯫ ꯅꯪꯒꯤ ꯅꯕꯨꯛꯇ ꯑꯩ ꯚꯣꯂꯤꯕꯣꯜ ꯊꯥꯒꯅꯤ꯫ ꯄꯥꯔꯤ ꯏꯃꯣꯝ ꯆꯦꯅꯦꯜꯁꯤꯕꯨ ꯌꯦꯡꯕꯤꯔꯤꯕ ꯃꯌꯥꯝ ꯄꯨꯝꯅꯃꯛꯄꯨ ꯏꯀꯥꯏ ꯈꯨꯝꯅꯖꯔꯤ꯫ ꯉꯁꯤ ꯑꯃꯨꯛꯀ ꯃꯌꯥꯝꯒꯤ ꯃꯐꯝꯗ ꯚꯤꯗꯤꯑꯣ ꯑꯃ ꯄꯨꯔ ꯂꯥꯛꯑꯦ꯫ ꯉꯁꯤꯒꯤꯗꯤ ꯑꯁꯨꯝ ꯈꯔ ꯅꯣꯛꯅꯤꯡꯕꯒ ꯂꯣꯏꯅꯅ ꯀꯨꯀꯤꯅ ꯇꯧꯔꯤꯕ ꯃꯇꯧ ꯃꯑꯣꯡꯒꯤ ꯚꯤꯗꯤꯑꯣ ꯈꯇꯪ ꯃꯌꯥꯝꯗ ꯑꯞꯂꯣꯗ ꯇꯧꯖꯔꯛꯀꯦ ꯍꯥꯏꯅ ꯚꯤꯗꯤꯑꯣ ꯑꯃ ꯄꯨꯔ ꯂꯥꯛꯑꯦ꯫ ꯑꯗꯨꯒ ꯚꯤꯗꯤꯑꯣꯁꯤꯒ ꯑꯁꯣꯏ ꯑꯔꯥꯟ ꯌꯥꯎꯈꯤꯕ ꯀꯌꯥ ꯂꯩꯔꯒꯁꯨ ꯌꯦꯡꯕꯤꯔꯤꯕ ꯃꯌꯥꯝ ꯄꯨꯝꯅꯃꯛꯅ ꯉꯥꯛꯄꯤꯌꯨ ꯍꯥꯏꯅ ꯍꯣꯖꯥꯏꯗꯒꯤ ꯄꯥꯔꯤ ꯏꯃꯣꯝ ꯆꯦꯅꯦꯜꯅ ꯌꯦꯡꯕꯤꯔꯤꯕ ꯃꯌꯥꯝ ꯄꯨꯝꯅꯃꯛꯀꯤ ꯃꯐꯝꯗ ꯔꯤꯀ꯭ꯋꯦꯁ ꯇꯧꯖꯔꯤ꯫ ꯑꯗꯨꯗꯤ ꯚꯤꯗꯤꯑꯣꯁꯦ ꯃꯈꯥ ꯇꯥꯅ ꯌꯦꯡꯃꯤꯟꯅꯔꯁꯤ꯫ touch a girl. If you are a man, if you touch a girl, you also girls. Don't touch girls. I am boy, touch me. I will touch you. Numei thong khat a hu ka ti. Tua hi Korounganba challenge an bawl le te kichi sela. Lamkai pu. ꯋꯥꯎ, ꯏꯪꯂꯤꯁꯀꯁꯨ ꯉꯥꯡꯉꯤꯌꯦ꯫ "Don't touch girl." Girl ꯍꯥꯏꯗꯤ ꯀꯔꯤꯅꯣ? ꯒꯔꯜ ꯍꯥꯏꯗꯤ ꯈꯪꯗꯦꯌꯦ ꯑꯩꯈꯣꯏꯗꯤ꯫ ꯑꯗꯨꯒ ꯀꯣꯔꯧꯉꯥꯟꯕꯗꯒ ꯅꯪꯅ ꯑꯗꯨꯛ ꯅꯊ꯭ꯋꯥꯏ ꯆꯥꯛꯏꯗꯣ, ꯀꯣꯔꯧꯉꯥꯟꯕꯅ ꯅꯣꯏꯒꯨꯝꯕꯅ ꯈꯣꯡꯕꯁꯦ ꯀꯩꯁꯨꯝ ꯈꯟꯕꯤꯗꯦꯌꯦ꯫ ꯑꯗꯨꯃꯗꯤ ꯅꯪ ꯈꯪꯈꯣꯀꯣ꯫ ꯅꯣꯏꯒꯤ ꯀꯨꯀꯤꯒꯤ ꯇꯥꯏꯒꯔꯅꯦ ꯅꯣꯏꯅ ꯈꯟꯖꯔꯁꯨꯀꯣ, ꯑꯩꯈꯣꯏ ꯃꯩꯇꯩꯁꯤꯡꯅ, ꯑꯩꯈꯣꯏꯒꯤ ꯏꯕꯨꯡ ꯏꯄ꯭ꯋꯥ ꯃꯌꯥꯝꯅ, ꯑꯩꯈꯣꯏ ꯏꯆꯥ ꯀꯣꯔꯧꯉꯥꯟꯕꯅ ꯅꯪꯁꯦ ꯌꯣꯡꯆꯥꯛ ꯇꯥ ꯇꯥꯒꯤ ꯆꯥꯁꯤꯜꯂꯒ ꯑꯩꯈꯣꯏꯅ ꯀꯥꯝꯊꯣꯛꯄ ꯃꯣꯏꯗꯣ, ꯀꯩ ꯃꯣꯏ ꯀꯥꯝꯊꯣꯛꯄꯗꯣ, ꯑꯗꯨꯐꯥꯎꯅ ꯅꯪꯒꯨꯝꯕ, ꯅꯪꯅ ꯅꯣꯏꯒꯤ ꯇꯥꯏꯒꯔꯅꯤ ꯀꯥꯏ, ꯀꯨꯀꯤ ꯃꯌꯥꯝꯒꯤ ꯇꯥꯏꯒꯔꯗꯣ ꯑꯩꯈꯣꯏꯒꯤ ꯃꯣꯏꯗꯨꯅ ꯍꯦꯟꯅ ꯃꯃꯜ ꯂꯩ, ꯈꯪꯉꯕꯣ? ꯀꯨꯀꯤ ꯃꯌꯥꯝꯒꯤ ꯅꯣꯛꯅꯤꯡ ꯅꯣꯛꯅꯤꯡꯕ ꯚꯤꯗꯤꯑꯣ ꯃꯌꯥꯝ ꯂꯩꯌꯦꯕ꯫ ꯃꯥꯒꯤꯁꯨ ꯍꯧꯖꯤꯛꯀꯤ ꯃꯣꯏꯒꯤ ꯀꯨꯀꯤꯒꯤ ꯇꯥꯏꯒꯔꯅꯤ ꯀꯥꯏ ꯍꯥꯏꯔꯤꯕ ꯅꯤꯄꯥꯁꯦ, ꯃꯥꯒꯤꯁꯨ ꯅꯣꯛꯅꯤꯡꯕ ꯚꯤꯗꯤꯑꯣ ꯃꯌꯥꯝ ꯌꯥꯎꯔꯦꯕ꯫ ꯑꯩꯅ ꯃꯌꯥꯝꯗꯣ ꯂꯣꯏ ꯍꯥꯞꯀꯠꯄꯗꯣ ꯑꯩꯅ ꯇꯟꯅ ꯂꯧꯈꯠꯇ꯭ꯔꯕ꯫ ꯑꯗꯨꯒ ꯑꯩꯅ ꯃꯣꯏ ꯀꯨꯀꯤꯁꯤꯡꯅ ꯆꯤꯡ ꯃꯔꯛꯇ ꯍꯧꯖꯤꯛ ꯍꯧꯖꯤꯛ ꯃꯣꯏꯅ ꯕꯪꯀꯔ ꯁꯥꯔꯤꯕ, ꯑꯗꯨꯒ ꯆꯤꯡꯁꯤꯡꯗꯣ ꯃꯣꯏꯅ ꯖꯪꯒꯜ ꯅꯨꯡꯒꯜꯁꯦ ꯂꯣꯏꯅ ꯁꯦꯡꯗꯣꯛꯑꯒ, ꯑꯗꯨꯒ ꯐꯨꯠꯕꯣꯜ ꯒ꯭ꯔꯥꯎꯟꯒꯤ ꯇꯥꯏꯞꯇ ꯁꯦꯝꯗꯣꯛꯑꯒ, ꯑꯗꯨꯒ ꯃꯣꯏꯅ ꯄꯥꯝꯖꯕ ꯄꯣꯠꯆꯩ ꯊꯥꯗꯅ ꯈꯣꯠꯇꯅ ꯇꯧꯔꯤꯕ ꯑꯗꯨꯒꯨꯝꯕ ꯃꯌꯥꯝꯁꯨ ꯑꯩ ꯊꯥꯒꯠꯂꯛꯀꯦ ꯈꯜꯂꯤ꯫ ꯑꯗꯨꯒ ꯅꯍꯥꯟ ꯀꯨꯀꯤ ꯈꯔ ꯑꯃ ꯇꯨꯕꯒꯤ ꯚꯤꯗꯤꯑꯣ ꯈꯔ ꯑꯃꯁꯨ ꯑꯩ ꯍꯥꯞꯀꯠꯂꯛꯀꯦ ꯈꯟꯈꯤꯕ, ꯑꯗꯨꯒ ꯃꯔꯛꯇꯨꯒ ꯑꯩꯅ ꯑꯇꯣꯞꯄ ꯚꯤꯗꯤꯑꯣ ꯑꯣꯏꯅ ꯊꯥꯒꯠꯈꯔꯦ꯫ ꯃꯔꯝꯗꯤ ꯃꯇꯝꯗꯣ ꯑꯩꯈꯣꯏ ꯏꯕꯨꯡ ꯏꯄ꯭ꯋꯥꯁꯤꯡꯅ ꯃꯩꯇꯩ ꯅꯨꯄꯤꯁꯤꯡꯒꯤ ꯑꯣꯏꯕ, ꯑꯩꯈꯣꯏ ꯃꯩꯇꯩꯒꯤ ꯑꯣꯏꯕ ꯑꯁꯤꯒꯨꯝꯕ ꯊꯕꯛ ꯂꯝꯆꯠꯁꯦ ꯇꯨꯡꯗ ꯑꯃꯨꯛ ꯇꯧꯔꯛꯇꯅꯕ ꯍꯥꯏꯅ ꯚꯤꯗꯤꯑꯣ ꯐꯪꯉꯛꯄꯗꯨꯒ ꯑꯩꯅ ꯑꯗꯨꯅ ꯍꯥꯟꯅ ꯑꯩꯈꯣꯏ ꯃꯩꯇꯩꯁꯤꯡꯒꯤꯁꯦ ꯍꯥꯟꯅ ꯑꯩꯅ ꯚꯤꯗꯤꯑꯣ ꯍꯥꯞꯈꯤꯕꯒꯤ ꯃꯔꯝꯒꯤ ꯃꯇꯨꯡ ꯏꯟꯅ ꯑꯩꯅ ꯀꯨꯀꯤꯒꯤ ꯑꯗꯨꯒꯨꯝꯕ ꯚꯤꯗꯤꯑꯣꯗꯣ ꯍꯥꯞꯄ ꯉꯝꯍꯧꯗꯔꯦ꯫ ꯑꯗꯣ ꯃꯈꯥ ꯊꯥꯕꯗ ꯑꯩꯅ ꯑꯃꯨꯛꯀ ꯑꯃꯨꯛ ꯑꯗꯨꯒꯨꯝꯕ ꯚꯤꯗꯤꯑꯣꯗꯣ ꯍꯥꯞꯀꯦꯅꯗꯤ ꯈꯜꯂꯤ꯫ ꯑꯗꯨ ꯑꯣꯏꯔꯒꯁꯨ ꯑꯃꯨꯛꯁꯨ ꯀꯨꯀꯤꯒꯤ ꯑꯣꯏꯅ ꯃꯣꯏꯗ ꯉꯥꯡꯕ ꯆꯩꯕꯁꯦ ꯉꯥꯡꯃꯟꯅ ꯃꯣꯏꯁꯤꯁꯨ ꯑꯩ ꯉꯥꯡꯕꯁꯦ ꯇꯜꯂꯦꯕ꯫ ꯑꯗꯨꯒ ꯍꯧꯖꯤꯛ ꯑꯩꯅ ꯍꯥꯞꯄꯛꯏ ꯚꯤꯗꯤꯑꯣꯁꯤꯅ ꯃꯥꯒꯤꯁꯦ ꯌꯥꯝ ꯅꯣꯛꯅꯤꯡꯕ, ꯃꯥꯅ ꯑꯍꯥꯟꯕꯗ ꯇꯧꯔꯛꯄ ꯙꯞꯇꯣ, ꯑꯗꯨꯗꯨꯒ ꯑꯀꯣꯟꯕꯗ ꯁꯥ ꯀꯛꯑꯒ ꯃꯥꯅ ꯇꯧꯔꯝꯃꯤꯕ ꯂꯩꯔꯝꯃꯤꯕ ꯃꯇꯧ ꯃꯑꯣꯡꯗꯨꯒ, ꯑꯗꯨꯒ ꯃꯣꯏꯒꯤ ꯑꯁꯤꯒꯨꯝꯕ ꯙꯃꯛ ꯇꯧꯕ ꯌꯥꯝꯅ ꯍꯩꯕ ꯑꯁꯤꯒꯨꯝꯕ ꯀꯨꯀꯤꯁꯤꯡꯁꯦ, ꯃꯣꯏꯒꯤ ꯚꯤꯗꯤꯑꯣꯁꯦ ꯑꯩꯅ ꯍꯧꯖꯤꯛꯇꯤ ꯃꯣꯏꯗ ꯊꯥꯡꯉꯩ ꯁꯦꯡꯅ ꯁꯥꯎꯒꯠꯇꯅ ꯉꯥꯡ ꯈꯣꯠꯄꯁꯦ ꯇꯜꯂꯦ꯫ ꯃꯣꯏꯗꯗꯤ ꯎꯁꯤꯠꯇꯗꯅ ꯀꯔꯦꯝ ꯀꯊꯥꯏꯅ ꯇꯧꯕꯅ ꯐꯔꯅꯤ ꯍꯥꯏ ꯈꯟꯅ ꯑꯩꯅ ꯑꯗꯨꯃꯥꯏꯅ ꯑꯗꯨꯒꯤ ꯋꯥꯈꯜꯗ ꯑꯩꯅ ꯁꯤ ꯚꯤꯗꯤꯑꯣꯁꯦ ꯁꯦꯝꯃꯛꯄꯅꯦꯕ꯫ ꯑꯗꯨꯒ ꯃꯔꯨ ꯑꯣꯏꯅꯗꯤ ꯑꯩꯅ ꯁꯦꯝꯅꯤꯡꯉꯤꯕ ꯚꯤꯗꯤꯑꯣꯗꯤ ꯍꯧꯖꯤꯛ ꯑꯩꯈꯣꯏ ꯃꯩꯇꯩ ꯏꯕꯨꯡ ꯏꯄ꯭ꯋꯥꯁꯤꯡꯒꯤ ꯑꯣꯏꯅ ꯚꯤꯗꯤꯑꯣ ꯁꯦꯝꯒꯦ ꯈꯟꯈꯤꯕꯅꯦꯕ꯫ ꯑꯗꯣ ꯍꯌꯦꯡꯁꯦ ꯑꯩꯈꯣꯏ ꯏꯕꯨꯡ ꯏꯄ꯭ꯋꯥꯁꯤꯡꯒꯤ ꯑꯣꯏꯅ ꯚꯤꯗꯤꯑꯣ ꯁꯦꯝꯒꯦꯅꯗꯤ ꯈꯜꯂꯤ꯫ ꯉꯔꯥꯡꯁꯦ ꯑꯩꯅ ꯃꯅꯤꯄꯨꯔꯗ ꯑꯩꯁꯦ ꯉꯔꯥꯡꯁꯦ ꯂꯥꯛꯀꯦ ꯈꯜꯂꯝꯕꯅꯤ꯫ ꯑꯗꯣ ꯉꯔꯥꯡꯁꯦ ꯆꯠꯄꯁꯦ ꯐꯔꯛ ꯑꯃ ꯇꯥꯕꯗꯒꯤ ꯆꯠꯍꯧꯗ꯭ꯔꯦ꯫ ꯑꯩꯈꯣꯏ ꯁꯤꯒꯩꯗꯤ ꯑꯩꯈꯣꯏꯒꯤ ꯏꯃꯥꯟꯅꯕꯤ ꯑꯃꯒ ꯑꯩꯒꯤ ꯏꯆꯦ ꯑꯃꯒ ꯑꯩꯈꯣꯏ ꯗꯤꯁꯇ꯭ꯔꯤꯛꯀꯤ ꯑꯣꯏꯅ ꯃꯩꯔꯥꯒꯤ ꯏꯃꯥ, ꯃꯩꯔꯥꯒꯤ ꯏꯆꯦ ꯑꯃꯅ ꯄ꯭ꯔꯦꯁꯤꯗꯦꯟꯒ ꯑꯗꯩ ꯁꯦꯀ꯭ꯔꯦꯇꯔꯤꯒ ꯑꯅꯤ ꯊꯥꯈꯔꯦ꯫ ꯑꯩꯅ ꯖꯣꯏꯟ ꯁꯦꯀ꯭ꯔꯦꯇꯔꯤꯅꯤ꯫ ꯊꯥꯈꯤꯕꯒꯤ ꯃꯔꯝꯗꯨꯁꯨ ꯃꯌꯥꯝꯅ ꯀꯃꯦꯟ ꯇꯧꯕꯤꯔꯗꯤ ꯑꯩ ꯁꯣꯏꯗꯅ ꯍꯥꯏꯔꯛꯀꯦ ꯃꯌꯥꯝꯗ ꯀꯔꯤꯒꯤ ꯊꯥꯈꯤꯕꯅꯣ ꯍꯥꯏꯅ꯫ ꯑꯩꯅ ꯊꯕꯛ ꯈꯛꯇꯪ ꯀꯟꯕꯅꯦ, ꯑꯩ ꯆꯠꯄ ꯉꯝꯍꯧꯗꯔꯦ꯫ ꯑꯗꯣ ꯃꯈꯥ ꯇꯥꯅ ꯑꯃꯨꯛꯀ ꯑꯃꯨꯛ ꯃꯌꯥꯝꯗꯒꯤ ꯑꯩꯅ ꯌꯥꯝꯅ ꯊꯥꯖꯕꯒ ꯂꯣꯏꯅꯅ ꯃꯌꯥꯝꯗ ꯑꯩꯅ ꯌꯥꯝ ꯍꯥꯏꯖꯅꯤꯡꯕ ꯚꯤꯗꯤꯑꯣ ꯑꯃ ꯂꯩꯔꯤꯑꯕ꯫ ꯑꯗꯨ ꯚꯤꯗꯤꯑꯣꯗꯣ ꯑꯩ ꯁꯦꯝꯖꯔꯛꯑꯒꯦ꯫ ꯑꯗꯣ ꯉꯁꯤꯒꯤꯗꯤ ꯑꯩꯅ ꯚꯤꯗꯤꯑꯣꯁꯦ ꯁꯥꯡꯅ ꯁꯦꯝꯃꯔꯣꯏꯒꯦ꯫ ꯉꯁꯤꯒꯤꯗꯤ ꯑꯁ꯭ꯋꯥꯏꯁꯤꯒ ꯁꯨꯝ ꯂꯣꯏꯁꯤꯟꯖꯔꯒꯦ꯫ ꯑꯗꯨꯒ ꯀꯨꯀꯤꯁꯤꯡꯗ ꯍꯥꯏꯖꯒꯗꯕꯗꯤ, ꯀꯨꯀꯤꯅꯗꯤ ꯁꯨꯛ ꯁꯥꯡꯅ ꯑꯩꯒꯤ ꯚꯤꯗꯤꯑꯣꯁꯦ ꯎꯕꯗ ꯃꯣꯏ ꯌꯥꯝ ꯁꯥꯎꯅꯤꯡꯕꯅꯦꯕ꯫ ꯑꯗꯨ ꯑꯣꯏꯔꯒꯁꯨ ꯀꯨꯀꯤꯁꯤꯡꯗ ꯑꯩꯅ ꯍꯥꯏꯒꯗꯕꯗꯤ, ꯅꯣꯏꯒꯤ ꯀꯨꯀꯤ ꯃꯌꯥꯝꯒꯤ ꯇꯥꯏꯒꯔ ꯑꯣꯏꯒꯦꯔꯥ, ꯀꯨꯀꯤ ꯃꯌꯥꯝꯒꯤ ꯗꯣꯟ ꯑꯣꯏꯒꯦꯔꯥ, ꯑꯣꯏꯅꯤꯡꯕ ꯑꯣꯏꯔꯨ, ꯅꯣꯏꯗꯤ ꯂꯥꯛꯄꯗ ꯀꯔꯝꯕ ꯃꯇꯧ ꯃꯑꯣꯡꯗ ꯂꯥꯛꯏ ꯃꯌꯥꯝꯅꯁꯨ ꯈꯪꯉꯤꯕꯗꯨꯅꯤ꯫ ꯑꯗꯨꯅ ꯅꯣꯏꯒꯤ ꯃꯔꯝꯗ ꯋꯥ ꯌꯥꯝ ꯁꯥꯡ ꯉꯥꯡꯅꯤꯡꯗꯦ꯫ ꯅꯣꯏꯒꯤ ꯐꯖ ꯐꯖꯕ ꯋꯥꯔꯤ ꯃꯌꯥꯝ ꯂꯩꯌꯦꯕ꯫ ꯑꯁꯤꯒꯨꯝꯕ ꯋꯥꯔꯤꯁꯤꯒꯤ ꯃꯇꯥꯡꯗ ꯑꯩꯅ ꯀꯣꯟꯅ ꯂꯤꯔꯛꯑꯒꯦ꯫ ꯍꯧꯖꯤꯛ ꯑꯩ ꯊꯕꯛ ꯈꯔ ꯀꯜꯂꯤ, ꯑꯗꯨꯅ ꯚꯤꯗꯤꯑꯣꯁꯨ ꯅꯝꯕ ꯁꯪꯗꯕꯅ ꯚꯤꯗꯤꯑꯣꯁꯦ ꯀꯟꯇꯤꯅ꯭ꯌꯨ ꯊꯥꯡꯒꯠꯄ ꯉꯝꯗꯦ꯫ ꯑꯗꯣ ꯉꯁꯤꯒꯤꯗꯤ ꯃꯇꯥꯡꯁꯤꯒ ꯂꯣꯏꯁꯤꯟꯖꯔꯒꯦ꯫ ꯚꯤꯗꯤꯑꯣꯁꯤꯒ ꯑꯁꯣꯏ ꯑꯔꯥꯟ ꯌꯥꯎꯈꯤꯕ ꯀꯌꯥ ꯂꯩꯔꯒꯁꯨ ꯅꯨꯡꯁꯤꯕꯤꯗꯨꯅ ꯃꯌꯥꯝ ꯄꯨꯝꯅꯃꯛꯅ ꯀꯔꯤꯁꯨ ꯈꯪꯗꯕ ꯅꯅꯥꯎꯅꯤ ꯅꯆꯦꯅꯤ ꯈꯜꯂꯒ ꯉꯥꯛꯄꯤꯒꯅꯤ ꯍꯥꯏꯅ ꯉꯁꯤꯒꯤꯗꯤ ꯚꯤꯗꯤꯑꯣꯁꯦ ꯃꯇꯥꯡꯁꯤꯒ ꯂꯣꯏꯁꯤꯟꯖꯔꯒꯦ ꯍꯥꯏꯕꯒꯤ ꯃꯌꯥꯝꯗꯒꯤ ꯌꯥꯊꯪ ꯅꯤꯖꯒꯦ꯫ ꯉꯁꯤꯒꯤꯗꯤ ꯂꯣꯏꯁꯤꯟꯖꯔꯒꯦ꯫ ꯏꯕꯨꯙꯧ ꯄꯥꯈꯪꯕꯅ ꯌꯥꯏꯐꯔꯦ, ꯀꯪꯂꯩꯄꯥꯛꯅ ꯌꯥꯏꯐꯔꯦ, ꯂꯩꯔꯤꯕ ꯑꯩꯈꯣꯏ ꯏꯆꯤꯟ ꯏꯅꯥꯎ ꯃꯌꯥꯝ ꯄꯨꯝꯅꯃꯛꯅ ꯌꯥꯏꯐꯔꯦ꯫ ꯑꯗꯨꯒ ꯀꯨꯀꯤꯒꯤ ꯑꯩꯅ ꯍꯥꯏꯔꯝꯒꯗꯕꯗꯤ, ꯀꯨꯀꯤ ꯃꯌꯥꯝꯗ ꯅꯣꯏꯒꯤ ꯑꯗꯨꯒꯨꯝꯕ ꯙꯞ ꯃꯌꯥꯝ ꯇꯧꯔꯒ, ꯙꯞꯇꯤ ꯇꯧꯔꯝꯒꯅꯤ, ꯑꯗꯣ ꯂꯣꯏꯔꯛꯄꯗ ꯀꯨꯂꯦꯟꯁꯦ ꯍꯦꯛꯇ ꯅꯣꯏꯅ ꯍꯥꯟꯅ ꯌꯧꯔꯦꯕ꯫ ꯅꯣꯏꯅ ꯃꯤꯅꯥꯏ ꯑꯗꯨꯃꯥꯏꯅ, ꯃꯤꯅꯥꯏꯅꯤꯅ ꯃꯤꯅꯥꯏꯒꯤ ꯁꯥꯖꯠꯁꯦ ꯌꯥꯝ ꯍꯩꯌꯦꯕ ꯅꯣꯏꯗꯤ꯫ ꯑꯩꯅ ꯚꯤꯗꯤꯑꯣꯁꯦ ꯂꯣꯏꯁꯤꯜꯂꯒꯦꯗꯤ ꯃꯌꯥꯝꯗ ꯍꯥꯏꯖꯈ꯭ꯔꯕꯅꯦꯕ꯫ ꯑꯗꯨꯒ ꯀꯨꯀꯤꯒꯤ ꯋꯥꯔꯤꯕꯨ ꯍꯥꯏꯔꯗꯤꯅꯦ, ꯆꯤꯟꯁꯤꯒꯤ ꯊꯣꯛꯂꯛꯄ ꯃꯌꯥꯝꯁꯦ ꯕ꯭ꯔꯦꯛ ꯂꯩꯇꯦꯕ꯫ ꯀꯩꯒꯤꯅꯣ, ꯃꯣꯏꯒꯤ ꯁꯤꯒꯤ ꯀꯦꯔꯦꯛꯇꯔꯁꯦ ꯍꯥꯏꯔꯤꯈꯩ ꯂꯣꯏ ꯅꯥꯏꯔꯣꯏꯗꯕ, ꯃꯐꯤ ꯁꯦꯠꯀꯅꯤ ꯈꯪꯗꯕ, ꯇꯥꯡꯖꯕ, ꯍꯨꯔꯥꯟꯕꯁꯦ ꯀꯃꯥꯏꯅ ꯇꯧꯅꯤ ꯈꯟꯕ, ꯑꯁꯤꯒꯨꯝꯕ ꯍꯨꯔꯥꯟꯕꯒꯤ ꯐꯠꯇꯕꯒꯤ, ꯃꯣꯏꯒꯤ ꯐꯠꯇꯕꯒꯤ ꯄꯣꯂꯤꯇꯤꯛꯁ ꯑꯁꯨꯝꯕꯁꯦ ꯃꯌꯥꯝ ꯑꯃ ꯀꯨꯀꯤꯒꯤ ꯂꯩꯌꯦꯕ꯫ ꯑꯗꯨꯅ ꯍꯌꯦꯡꯒꯨꯝꯕꯁꯦ ꯑꯩꯅ ꯀꯨꯀꯤꯒꯤ ꯑꯣꯏꯅ ꯚꯤꯗꯤꯑꯣ ꯁꯦꯝꯃꯛꯁꯤꯔꯥ, ꯅꯠꯇ꯭ꯔꯒ ꯑꯩꯈꯣꯏꯒꯤ ꯃꯩꯇꯩ ꯏꯕꯨꯡ ꯏꯄ꯭ꯋꯥꯁꯤꯡꯒꯤ ꯚꯤꯗꯤꯑꯣ ꯁꯦꯝꯁꯤꯔꯥ? ꯑꯩꯅꯗꯤ ꯌꯥꯝꯅ ꯑꯩꯈꯣꯏ ꯃꯩꯇꯩ ꯏꯕꯨꯡ ꯏꯄ꯭ꯋꯥꯁꯤꯡꯒꯤ ꯑꯩꯅ ꯉꯔꯥꯡ ꯅꯍꯥꯟ ꯋꯥꯔꯤ ꯁꯥꯟꯅꯕꯗ ꯌꯥꯝꯅ ꯑꯩꯅ ꯃꯌꯥꯝꯗ ꯐꯣꯡꯅꯤꯡꯕ ꯋꯥꯐꯝ ꯑꯃ ꯂꯩꯔꯤ꯫ ꯑꯗꯣ ꯑꯩ ꯑꯗꯨ ꯋꯥꯐꯝꯗꯣ ꯑꯩ ꯉꯁꯤ ꯅꯨꯡꯗꯥꯡꯁꯤꯃꯒ ꯀꯟꯐꯥꯔꯝ ꯇꯥꯔꯒ ꯃꯌꯥꯝꯗ ꯑꯁꯤ ꯚꯤꯗꯤꯑꯣꯗꯣ ꯍꯥꯟꯅ ꯊꯥꯒꯠꯂꯛꯄ꯭ꯔꯥ, ꯑꯩ ꯃꯈꯥ ꯇꯥꯅ ꯁꯨꯝ ꯌꯦꯡꯃꯤꯟꯅꯔꯁꯤ꯫ ꯂꯣꯏꯁꯤꯟꯖꯔꯒꯦ꯫ ꯏꯕꯨꯙꯧ ꯄꯥꯈꯪꯕꯅ ꯌꯥꯏꯐꯔꯦ, ꯀꯪꯂꯩꯄꯥꯛꯅ ꯌꯥꯏꯐꯔꯦ꯫ ꯑꯗꯣ ꯃꯌꯥꯝꯅ ꯁꯣꯏꯗꯅ ꯑꯁꯨꯝ ꯀꯃꯦꯟ ꯇꯧꯕꯤꯔꯛꯎ꯫ ꯑꯩꯈꯣꯏꯒꯤ ꯃꯅꯤꯄꯨꯔꯗ ꯉꯔꯥꯡ ꯑꯩꯅ ꯆꯠꯍꯧꯗꯕ, ꯑꯗꯨꯒ ꯑꯩꯈꯣꯏꯒꯤ ꯃꯩꯔꯥ, ꯑꯩꯈꯣꯏ ꯍꯣꯖꯥꯏ ꯗꯤꯁꯇ꯭ꯔꯤꯛꯀꯤ ꯑꯣꯏꯅ ꯃꯩꯔꯥ ꯄꯥꯏꯕꯤꯒꯤ ꯏꯃꯥ ꯄ꯭ꯔꯦꯁꯤꯗꯦꯟ ꯑꯃꯒ ꯁꯦꯀ꯭ꯔꯦꯇꯔꯤ, ꯄ꯭ꯔꯦꯁꯤꯗꯦꯟꯒ ꯁꯦꯀ꯭ꯔꯦꯇꯔꯤꯒ ꯆꯠꯈꯤꯕꯁꯦ ꯀꯔꯤꯒꯤ ꯆꯠꯈ꯭ꯔꯤꯅꯣ ꯃꯌꯥꯝꯅ ꯈꯪꯅꯤꯡꯕ ꯇꯥꯔꯒꯗꯤ ꯁꯣꯏꯗꯅ ꯀꯃꯦꯟ ꯇꯧꯕꯤꯔꯛꯑꯣ, ꯃꯌꯥꯝꯗ ꯇꯥꯛꯂꯛꯀꯦ꯫ ꯑꯗꯣ ꯉꯁꯤꯒꯤꯗꯤ ꯑꯩꯅ ꯍꯥꯏꯖꯒꯗꯕꯗꯤ ꯃꯃꯥꯡꯗꯁꯨ ꯍꯥꯏꯈ꯭ꯔꯦ, ꯂꯣꯏꯁꯤꯟꯖꯔꯒꯦ, ꯀꯣꯟꯅ ꯍꯥꯏꯔꯒꯦ, ꯌꯥꯝ ꯁꯥꯡ ꯂꯩꯗꯣꯔꯦ, ꯑꯩ ꯊꯕꯛ ꯈꯔ ꯆꯠꯀꯗꯕꯁꯨ ꯂꯩ꯫ ꯀꯨꯀꯤ ꯃꯌꯥꯝ, ꯅꯣꯏꯒꯤ ꯀꯨꯀꯤꯒꯤ ꯇꯥꯏꯒꯔꯒꯤ ꯚꯤꯗꯤꯑꯣꯅꯦ ꯑꯩꯅ ꯁꯦꯝꯃꯛꯏ꯫ ꯀꯨꯀꯤ ꯅꯣꯏ ꯃꯌꯥꯝ ꯁꯣꯏꯗꯅ ꯌꯦꯡꯉꯒ ꯅꯣꯏꯒꯤ ꯇꯥꯏꯒꯔꯁꯤꯅ ꯇꯧꯔꯤꯕ ꯊꯕꯛꯁꯦ ꯀꯔꯤꯅꯣ ꯃꯌꯥꯝ ꯀꯃꯦꯟꯗ ꯁꯣꯏꯗꯅ ꯍꯥꯏꯔꯛꯎ꯫ ꯑꯗꯣ ꯀꯨꯀꯤꯁꯤꯡꯗ ꯑꯩꯅ ꯍꯪꯒꯗꯕ ꯀꯣꯏꯁꯟꯗꯤ, ꯒꯔ ꯍꯥꯏꯕꯁꯤꯒꯤ ꯃꯤꯟꯁ ꯀꯩꯅꯣ ꯑꯝꯇ ꯍꯥꯏꯕꯤꯔꯝꯃꯨ꯫ ꯗꯣꯟꯠ ꯇꯆ ꯒꯔ ꯍꯥꯏꯕꯗꯣ ꯑꯗꯨꯗꯣ ꯑꯝꯇ ꯍꯥꯏꯕꯤꯔꯝꯃꯨ꯫ ꯒꯔ, ꯒꯔ, ꯒꯔ꯫ What's the means of ꯒꯔ? ꯈꯪꯉꯕ? ꯑꯗꯣ ꯒꯔꯁꯤꯒꯤ ꯀꯩꯅꯣꯝꯇ ꯍꯥꯏꯕꯤꯔꯝꯃꯨꯀꯣ꯫ ꯌꯥꯝ ꯈꯪꯖꯅꯤꯡꯕꯗꯣ ꯑꯩꯈꯣꯏꯗꯤ ꯂꯥꯏꯔꯤꯛꯁꯦ ꯀꯨꯀꯤꯅ ꯂꯥꯏꯔꯤꯛ ꯍꯩꯕ ꯍꯥꯏꯒꯗ꯭ꯔꯥ, ꯀꯨꯀꯤꯅ ꯂꯥꯏꯔꯤꯛ ꯍꯩꯖꯕ ꯁꯥꯖꯅꯤꯡꯕ ꯍꯥꯏꯒꯗ꯭ꯔꯥ, ꯑꯗꯣ ꯗꯣꯟꯠ ꯇꯆ ꯒꯔ, ꯒꯔ ꯍꯥꯏꯕꯗꯣ ꯀꯔꯤꯅꯣ ꯑꯝꯇ ꯍꯥꯏꯔꯝꯃꯨꯀꯣ꯫ ꯂꯣꯏꯁꯤꯜꯂꯒꯦ ꯀꯨꯀꯤ꯫ KG 200꯫ ꯕꯣꯡꯀꯜ, ꯕꯣꯡꯀꯜ꯫ ꯕꯣꯡꯀꯜ hung kitawng aw, hi chi pawh hi. Numei chunga zong tawng sa ka lo lai. Virgin bawng ka that u e. Virgin bawng, virgin bawng. Virgin bawng, virgin bawng, bawh lo lai, bawh lo lai.